ꯏꯆꯤꯟ ꯏꯅꯥꯎ ꯃꯌꯥꯝ, ꯍꯧꯖꯤꯛꯁꯦ ꯑꯩ ꯅꯣꯡ ꯃꯈꯣꯟ ꯇꯥꯔꯤꯁꯦꯀꯣ, ꯅꯣꯡꯁꯦ ꯀꯟꯅ ꯆꯨ ꯂꯩꯔꯕꯅꯦꯕ꯫ ꯑꯁꯣꯝ ꯅꯥꯀꯟꯗ ꯆꯨꯕ ꯍꯧꯈ꯭ꯔꯦꯕꯀꯣ꯫ ꯑꯩꯁꯦ ꯁꯖꯤꯛꯁꯦ, ꯑꯩꯁꯦ ꯊꯕꯛ ꯍꯜꯂꯛꯄꯗ ꯉꯥꯏꯔꯤꯕ꯫ ꯊꯕꯛ ꯍꯥꯏꯗꯤ ꯑꯩꯒꯤ ꯁꯔꯀꯥꯔꯒꯤ ꯊꯕꯛꯀ ꯅꯠꯇꯦꯀꯣ, ꯍꯥꯏꯗꯤ ꯂꯩꯇꯕꯒꯤ ꯄꯩꯁꯥ ꯇꯥꯟꯕ ꯆꯠꯂꯨꯕ ꯍꯥꯏꯇꯥꯔꯦ, ꯊꯕꯛ ꯆꯠꯂꯨꯕꯅꯦꯕꯀꯣ꯫ ꯑꯗꯣ ꯆꯠꯂꯨꯕꯁꯦ ꯑꯩꯁꯦ ꯍꯜꯂꯛꯄꯗ ꯉꯥꯏꯔꯤꯑꯕꯀꯣ, ꯍꯜꯂꯛꯄꯗ ꯉꯥꯏꯔꯤ꯫ ꯑꯗꯣ ꯆꯥꯛ ꯆꯥꯊꯣꯛꯑꯒ ꯑꯩꯁꯦ ꯅꯣꯡꯁꯦ ꯁꯨꯝ ꯁꯨꯝ ꯃꯝꯁꯤꯜꯂꯛꯄꯁꯦ ꯃꯥꯏꯀꯩ ꯁꯤꯟꯕ ꯊꯨꯡꯅ ꯃꯝꯁꯤꯟꯈ꯭ꯔꯦꯕꯀꯣ꯫ ꯃꯌꯥꯝ ꯌꯦꯡꯉꯨ, ꯃꯥꯏꯀꯩ ꯁꯤꯟꯕ ꯊꯨꯡꯅ ꯃꯝꯁꯤꯜꯂꯕꯅꯤꯀꯣ ꯃꯌꯥꯝ꯫ ꯁꯤꯒꯤꯁꯤꯗ ꯑꯩꯁꯦ ꯁꯟꯒꯤ ꯁꯖꯤꯛꯁꯦ ꯐꯥꯠꯍꯧꯗ ꯌꯥꯗꯦꯅ ꯑꯩꯁꯦ ꯀꯨꯝꯃꯛꯏꯅꯦꯕ ꯇꯨ꯫ ꯑꯩ ꯄꯥꯏꯔꯤꯁꯦꯀꯣ, ꯔꯦꯟꯀꯣꯠꯀ ꯀꯨꯞꯄꯒ ꯂꯥꯛꯏꯁꯦ꯫ ꯑꯗꯣ ꯃꯌꯥꯝ, ꯑꯩ ꯁꯖꯤꯛ ꯐꯥꯟꯗꯣꯏꯅꯦꯕꯀꯣ꯫ ꯌꯥꯝ ꯑꯇꯦꯟꯕ ꯃꯇꯝꯗꯅꯦ ꯑꯩꯅ ꯁꯖꯤꯛ ꯐꯥꯟꯗꯣꯏꯁꯦ ꯃꯌꯥꯝ꯫ ꯑꯗꯣ ꯃꯌꯥꯝ, ꯑꯩ ꯅꯣꯡ ꯆꯨꯔꯦ, ꯅꯨꯡꯁꯥ ꯁꯥꯔꯦ, ꯅꯨꯃꯤꯠ ꯇꯥꯔꯦ ꯒꯥꯅ ꯍꯥꯏꯗꯤ ꯁꯖꯤꯛꯀꯤ ꯑꯋꯥꯕꯗꯣ ꯑꯩꯉꯣꯟꯗ ꯂꯩꯇꯕ ꯍꯥꯏꯇꯥꯔꯦ꯫ ꯑꯦꯅꯤ ꯇꯥꯏꯝ ꯑꯩꯅ ꯂꯧꯈꯠꯅꯤꯡꯕ ꯃꯇꯝꯗ ꯂꯧꯈꯠꯄ ꯌꯥꯕ ꯑꯗꯨꯒꯨꯝꯕ ꯁꯖꯤꯛꯇꯨꯅꯦꯕ ꯃꯌꯥꯝ ꯑꯩꯅ ꯊꯥꯔꯤꯁꯦ꯫ ꯑꯗꯣ ꯃꯌꯥꯝ, ꯁꯟ ꯂꯣꯏꯔꯗꯤ ꯁꯨꯃꯥꯏꯅ ꯑꯝꯇ ꯁꯖꯤꯛꯇ ꯊꯥꯕꯤꯌꯣꯕ꯫ ꯑꯗꯨꯗꯨꯒ ꯁꯟꯗꯣ ꯅꯨꯡꯉꯥꯏꯅ ꯂꯣꯏꯕꯤꯌꯣꯕ, ꯃꯆꯤꯟꯖꯥꯛꯀꯤ ꯑꯋꯥꯕꯗꯣ ꯀꯣꯛꯄꯤꯌꯣꯕ ꯃꯌꯥꯝ꯫ ꯑꯩ ꯍꯧꯖꯤꯛ ꯇꯧꯗꯣꯏꯁꯦ ꯃꯌꯥꯝ ꯌꯦꯡꯕꯤꯌꯣ꯫ ꯇꯣ ꯑꯩꯒꯤ ꯐꯥꯔꯝ ꯌꯧꯔꯦꯕꯀꯣ꯫ ꯇꯣ ꯌꯧꯁꯜꯂꯛꯑꯦ꯫ ꯑꯥꯗ ꯂꯩꯍꯧꯔꯤꯁꯦ ꯑꯩꯒꯤ ꯌꯨꯝꯅꯦ꯫ ꯍꯧꯖꯤꯛ ꯑꯩꯒꯤ ꯐꯥꯔꯝ ꯌꯧꯁꯜꯂꯛꯑꯦ꯫ ꯇꯨ ꯁꯤꯗ ꯂꯩꯔꯦ ꯁꯖꯤꯛꯀꯣ꯫ ꯃꯌꯥꯝ ꯌꯦꯡꯉꯣꯕꯀꯣ꯫ ꯁꯤꯗꯕꯨ ꯀꯅꯥꯅ ꯁꯖꯤꯛ ꯋꯥꯗꯣꯏꯅꯣꯕ? ꯃꯌꯥꯝ ꯑꯝꯇꯪ ꯈꯜꯂ ꯌꯦꯡꯕꯤꯌꯣꯕ꯫ ꯑꯗꯣ ꯏꯆꯤꯜ ꯏꯅꯥꯎ ꯃꯌꯥꯝ, ꯁꯤ ꯁꯖꯤꯛꯁꯦ ꯊꯥꯗ꯭ꯔꯤꯁꯦ ꯀꯔꯤꯒꯤꯅꯣꯕ? ꯃꯌꯥꯝ ꯁꯤ ꯑꯝꯇ ꯊꯥꯕꯤꯌꯣꯕ, ꯑꯗꯨꯒ ꯁꯟ ꯂꯣꯏꯕꯤꯌꯣꯕ꯫ ꯁꯟ ꯂꯣꯏꯕꯤꯌꯣ, ꯁꯖꯤꯛ ꯆꯥꯕ ꯖꯤꯕ ꯄꯥꯟꯕ ꯂꯣꯏꯕꯤꯌꯣꯕ꯫ ꯌꯦꯡꯉꯣꯕ ꯃꯌꯥꯝꯁꯦ, ꯑꯩ ꯍꯧꯖꯤꯛ ꯆꯪꯒꯦꯕ, ꯌꯦꯡꯉꯨ꯫ ꯑꯁ, ꯇꯨꯒꯦ ꯇꯧꯋꯦ, ꯑꯁ, ꯄꯜꯂꯦ꯫ ꯌꯦꯡꯉꯨ ꯇꯨ꯫ ꯅꯨꯡꯁꯤꯠꯅ ꯇꯧꯈꯤꯕꯩꯅꯤꯀꯣ, ꯋꯥꯡꯈ꯭ꯔꯖꯥꯠꯅꯤ ꯇꯨ꯫ ꯅꯨꯡꯁꯤꯠꯅ ꯇꯧꯈꯤꯕꯩꯅꯤ, ꯋꯥꯡꯈ꯭ꯔꯖꯥꯠꯅꯤ꯫ ꯁꯤ ꯃꯌꯥꯝ ꯌꯦꯡꯕꯤꯌꯣꯀꯣ ꯇꯨ꯫ ꯁꯤ ꯌꯦꯡꯉꯨ, ꯌꯦꯡꯉꯨ꯫ ꯀꯌꯥꯝ ꯁꯥꯡ ꯂꯩꯔꯤꯒꯦ ꯌꯦꯡꯉꯨ ꯃꯌꯥꯝ ꯇꯨ꯫ ꯕꯣꯛꯅꯤ ꯂꯩꯔꯤꯁꯦ, ꯁꯤ ꯌꯦꯡꯉꯣ ꯃꯌꯥꯝ꯫ ꯁꯨꯃꯥꯏꯅ ꯁꯖꯤꯛꯁꯦ ꯑꯝꯇ ꯊꯥꯕꯤꯌꯣꯕ ꯃꯌꯥꯝ꯫ ꯃꯌꯥꯝ ꯁꯖꯤꯛ ꯊꯥꯗ꯭ꯔꯤꯁꯦ ꯀꯔꯤꯒꯤꯅꯣ? ꯃꯌꯥꯝ ꯁꯖꯤꯛ ꯊꯥꯕꯤꯌꯣꯕ꯫ ꯁꯟꯗꯣ ꯍꯔꯥꯎꯅ ꯁꯖꯤꯛꯇꯣ ꯑꯁꯪꯕꯁꯦ ꯃꯕꯨꯛ ꯄꯦꯟꯈꯩ ꯄꯤꯖꯧꯕ ꯃꯌꯥꯝꯁꯦ꯫ ꯀꯔꯤꯒꯤꯅꯣꯕ ꯁꯖꯤꯛ ꯊꯥꯗ꯭ꯔꯤꯁꯦ? ꯁꯖꯤꯛ ꯊꯥꯕꯤꯌꯣꯕ꯫ ꯁꯨꯃꯥꯏꯅ ꯑꯩꯒꯤꯁꯦ ꯌꯦꯡꯉꯨꯁꯦ꯫ ꯀꯛꯏꯅꯦꯕꯀꯣ ꯑꯩꯁꯦ꯫ ꯁꯤ ꯀꯛꯈ꯭ꯔꯕꯅꯤ ꯌꯦꯡꯉꯨꯁꯦ꯫ ꯀꯛꯑ ꯀꯛꯑ ꯄꯤꯖꯔꯛꯏꯅꯦꯕ ꯑꯩꯁꯦ꯫ ꯁꯨꯃꯥꯏꯅ ꯅꯨꯡꯉꯥꯏ ꯅꯨꯡꯉꯥꯏꯅ ꯁꯤ ꯑꯩꯅ ꯅꯨꯃꯤꯗꯥꯡꯒ ꯐꯥꯜꯂꯤꯅꯦꯕ ꯁꯤꯁꯦ꯫ ꯁꯤ ꯖꯒꯥꯁꯦ ꯑꯩ ꯅꯨꯃꯤꯗꯥꯡꯒ ꯐꯥꯜꯂꯤꯕꯅꯦꯕ꯫ ꯁꯨꯃꯥꯏꯅ ꯅꯨꯡꯉꯥꯏ ꯅꯨꯡꯉꯥꯏꯅ ꯑꯗꯨ ꯑꯩꯒꯤ ꯁꯤꯗ ꯂꯩꯔꯤꯁꯦꯀꯣ, ꯁ꯭ꯄ꯭ꯔꯤꯡꯀꯔꯒ ꯀꯥꯞꯈꯤꯕꯩꯗꯨꯅꯦꯕꯁꯦ꯫ ꯃꯌꯥꯝ ꯌꯦꯡꯕꯤꯌꯣꯕ꯫ ꯁꯦ ꯑꯩ ꯍꯥꯏꯖꯤꯟꯅꯕ ꯅꯠꯇꯦꯀꯣ, ꯑꯩꯒꯤ ꯖꯒꯥꯗꯨꯗ ꯑꯩꯅ ꯇꯧꯖꯕꯁꯤꯡꯗꯨꯅꯦꯀꯣ, ꯃꯌꯥꯝ ꯌꯦꯡꯉꯣꯕ꯫ ꯁꯤ ꯌꯦꯡꯉꯨ ꯁꯤ꯫ ꯑꯩ ꯍꯧꯖꯤꯛ ꯆꯪꯒꯦ ꯌꯦꯡꯉꯨ꯫ ꯑꯩ ꯃꯁꯛꯀ ꯎꯕ ꯐꯪꯉꯔꯣꯏ ꯌꯦꯡꯉꯨ꯫ ꯌꯦꯡꯉꯨ ꯁꯤ꯫ ꯃꯌꯥꯝ ꯌꯦꯡꯕꯤꯌꯣꯕ, ꯃꯌꯥꯝ ꯌꯦꯡꯕꯤꯌꯣ, ꯁꯤꯅꯤꯀꯣ꯫ ꯁꯤꯅꯤ ꯃꯌꯥꯝ ꯌꯦꯡꯕꯤꯌꯨ ꯇꯨ꯫ ꯁꯤ ꯅꯨꯡꯁꯤꯠꯅ ꯍꯨꯝꯗꯕꯩꯅꯦ, ꯑꯥ ꯌꯧ ꯋꯥꯡꯉꯝꯅꯤ ꯇꯨ꯫ ꯅꯨꯡꯁꯤꯠꯅ ꯀꯣꯟꯊꯈꯤꯕꯩꯅꯤꯀꯣ, ꯋꯥꯡꯉꯝꯅꯦꯕ꯫ ꯃꯌꯥꯝ ꯁꯨꯃꯥꯏꯅ ꯑꯝꯇꯗꯤ ꯊꯥꯕꯤꯌꯣ, ꯑꯗꯨꯗꯨꯒ ꯃꯌꯥꯝ ꯁꯟꯗꯣ ꯅꯨꯡꯉꯥꯏꯅ ꯍꯔꯥꯎꯅ ꯁꯖꯤꯛ ꯃꯕꯨꯛ ꯄꯦꯟꯅ ꯄꯦꯟꯅ ꯄꯤꯖꯔꯒ ꯁꯟꯗꯣ ꯅꯣꯏꯍꯜꯂꯒ ꯑꯝꯇꯗꯤ ꯁꯟ ꯂꯣꯏꯕꯤꯌꯣ, ꯁꯟ ꯂꯣꯏꯕꯤꯌꯣ꯫ ꯑꯗꯨꯅꯤ ꯑꯩꯅ ꯃꯌꯥꯝꯗ ꯍꯥꯏꯖꯅꯤꯡꯕꯁꯦ꯫ ꯃꯁꯤꯅꯤ꯫ ꯑꯩ ꯃꯇꯥꯡ ꯑꯁꯤꯗ ꯑꯩ ꯚꯤꯗꯤꯑꯣ ꯂꯣꯏꯁꯤꯟꯖꯒꯦ꯫ ꯑꯩꯒꯤ ꯚꯤꯗꯤꯑꯣꯁꯦ ꯃꯌꯥꯝꯅ ꯌꯦꯡꯕꯤꯗ꯭ꯔꯦ, ꯚ꯭ꯌꯨꯁꯨ ꯂꯥꯛꯄꯤꯗ꯭ꯔꯦ, ꯑꯗꯣ ꯁꯕꯁꯀ꯭ꯔꯥꯏꯕꯁꯨ ꯇꯧꯕꯤꯗ꯭ꯔꯦ, ꯑꯗꯒꯤ ꯂꯥꯏꯛꯁꯨ ꯀꯃꯦꯟꯁꯨ ꯀꯔꯤꯝ ꯇꯧꯕꯤꯗ꯭ꯔꯦ ꯃꯌꯥꯝ꯫ ꯑꯗꯣ ꯑꯩ ꯚꯤꯗꯤꯑꯣꯁꯦ ꯃꯌꯥꯝꯗ ꯑꯝꯇꯪ ꯁꯤꯌꯥꯔ ꯇꯧꯕꯤꯌꯣ꯫ ꯑꯩꯅ ꯇꯧꯖꯔꯤꯕ, ꯁꯦꯝꯖꯔꯤꯕ ꯚꯤꯗꯤꯑꯣꯁꯤꯗꯤ ꯃꯌꯥꯝꯒꯤꯗꯃꯛꯇꯅꯤ, ꯃꯤꯌꯥꯝꯒꯤꯗꯃꯛꯇꯅꯤ, ꯑꯩ ꯈꯛꯀꯤ ꯅꯠꯇꯦ꯫ ꯑꯩꯅ ꯍꯣꯠꯅꯔꯤꯁꯦ, ꯑꯩ ꯇꯨꯃꯤꯟꯅ ꯍꯣꯠꯅꯈꯤꯕ ꯌꯥꯏꯀꯣ, ꯑꯗꯣ ꯃꯌꯥꯝꯒꯤꯗꯃꯛꯇ ꯈꯜꯂꯒ ꯚꯤꯗꯤꯑꯣꯁꯦ ꯊꯥꯒꯠꯂꯛꯏꯅꯦꯕ꯫ ꯑꯩ ꯁꯤ ꯌꯦꯡꯉꯨꯁꯦ꯫ ꯁꯣꯝ ꯅꯥꯀꯟꯗ ꯀꯌꯥꯝ ꯁꯥꯡꯅ ꯂꯩꯈ꯭ꯔꯦ, ꯁꯣꯝ ꯅꯥꯀꯟꯗ ꯀꯌꯥꯝ ꯁꯥꯡꯅ ꯂꯩꯈ꯭ꯔꯦ, ꯑꯗꯣ ꯌꯦꯡꯕꯤꯌꯣꯕ꯫ ꯁꯨꯃꯥꯏꯅ ꯑꯝꯇꯪ ꯃꯌꯥꯝ ꯊꯥꯕꯤꯌꯣꯕ ꯁꯖꯤꯛꯁꯦ, ꯑꯗꯨꯒ ꯅꯨꯡꯉꯥꯏꯅ ꯁꯟ ꯂꯣꯏꯕꯤꯌꯨ꯫ ꯁꯟꯒꯤ ꯁꯖꯤꯛꯀꯤ ꯑꯋꯥꯕꯗꯣ ꯃꯌꯥꯝ ꯀꯣꯛꯄꯤꯌꯨ ꯍꯥꯏꯕ ꯋꯥꯍꯩꯁꯤ ꯍꯥꯏꯖꯔꯒ ꯑꯩꯒꯤ ꯆꯦꯅꯦꯜ ꯑꯁꯤ ꯁꯕꯁꯀ꯭ꯔꯥꯏꯕ ꯇꯧꯁꯟꯕꯤꯔꯝꯃꯨ, ꯂꯥꯏꯛ ꯇꯧꯕꯤꯌꯨ, ꯁꯤꯌꯥꯔ ꯇꯧꯕꯤꯌꯨ ꯃꯌꯥꯝ꯫ ꯑꯗꯨꯒ ꯃꯇꯥꯡꯁꯤꯗ ꯑꯩꯒꯤ ꯚꯤꯗꯤꯑꯣ ꯂꯣꯏꯁꯤꯟꯖꯒꯦ꯫ Thank you ꯃꯌꯥꯝ꯫